ꯒꯨꯗ ꯃꯣꯔꯅꯤꯡ꯫ ꯉꯁꯤ ꯊꯥꯡꯖ ꯅꯨꯃꯤꯠꯀꯣ, ꯊꯥꯡꯖ ꯅꯨꯃꯤꯠꯀꯤ ꯀꯥꯔꯠꯀꯤ ꯃꯦꯁꯦꯖ ꯍꯥꯏꯐꯦꯠꯇꯪ ꯌꯦꯡꯃꯤꯟꯅꯔꯁꯦ꯫ ꯑꯗꯣ ꯊꯥꯡꯖ ꯅꯨꯃꯤꯠꯀꯣ, ꯑꯍꯥꯟꯕꯗ ꯅꯝꯕꯔꯁꯦꯀꯣ, ꯅꯝꯕꯔꯁꯦ 9 3 ꯂꯩꯔꯦ, ꯑꯗꯨꯒ ꯀꯂꯔꯗꯅ ꯑꯩꯈꯣꯏꯒꯤ ꯁ꯭ꯀꯥꯏ, ꯀꯩꯅꯣ, ꯄꯔꯄꯜ ꯅꯠꯇ꯭ꯔꯒ ꯕ꯭ꯂꯦꯛꯀꯨꯝꯕ ꯀꯩꯒꯨꯝꯕ ꯑꯗꯨꯃꯥꯏꯅ ꯁꯤꯖꯤꯟꯅꯕꯤꯕ ꯌꯥꯏꯀꯣ꯫ ꯍꯥꯏꯗꯤ ꯅꯝꯕꯔꯗꯅ 9 3 ꯂꯩꯔꯦ, ꯑꯗꯨꯒ ꯀꯂꯔꯗꯅ ꯑꯃꯨꯕ ꯅꯠꯇ꯭ꯔꯒ ꯃꯩꯈꯦꯠ ꯃꯆꯨꯒꯨꯝꯕ ꯀꯩꯒꯨꯝꯕ ꯑꯗꯨꯃꯥꯏꯅ ꯁꯤꯖꯤꯟꯅꯕꯤꯕ꯫ ꯑꯗꯨꯗꯨꯃ ꯂꯩꯔꯦ꯫ ꯑꯗꯨꯒ ꯑꯩꯅ ꯆꯥꯛ ꯊꯣꯡꯕ ꯈꯣꯠꯄꯗ ꯈꯤꯇꯪ ꯍꯥꯞꯄ ꯑꯣꯏꯅ ꯑꯁꯥꯊꯥꯎ ꯗ꯭ꯔꯣꯞ ꯑꯃ ꯀꯔꯤ ꯑꯃ ꯍꯥꯏꯇꯥꯔꯦꯀꯣ, ꯑꯗꯨꯃꯥꯏꯅ ꯇꯧꯔꯒ ꯍꯥꯞꯄ ꯌꯥꯏꯀꯣ꯫ ꯃꯃꯤꯡꯒꯤ ꯑꯣꯏꯅ ꯈꯤꯇꯪ ꯍꯥꯞꯄ ꯑꯩꯈꯣꯏꯅ ꯆꯦꯡ ꯁꯨꯕ ꯈꯣꯠꯄ ꯃꯇꯝꯁꯤꯗꯀꯣ꯫ ꯊꯥꯡꯖ ꯑꯣꯏꯕꯅꯤꯅ ꯍꯥꯏꯗꯤ ꯁꯦꯡꯗꯣꯛꯄ ꯈꯣꯠꯇꯣꯛꯄ ꯀ꯭ꯂꯦꯟꯖꯤꯡꯒꯤ ꯄꯥꯔꯠꯁꯤꯃ ꯑꯗꯨꯝ ꯇꯧꯕꯤꯔꯣꯀꯣ꯫ ꯑꯩꯅ ꯉꯔꯥꯡꯁꯨ ꯍꯥꯞꯄꯨꯗꯤ ꯍꯥꯞꯆꯈ꯭ꯔꯦꯀꯣ ꯚꯤꯗꯤꯑꯣꯁ ꯑꯃ꯫ ꯍꯥꯏꯗꯤ ꯁꯨꯝ ꯐꯠꯇꯕ ꯑꯦꯅꯔꯖꯤꯁ ꯅꯠꯇ꯭ꯔꯒ ꯍꯥꯏꯗꯤ ꯌꯨꯝ ꯀꯩ ꯁꯦꯡꯗꯣꯛꯄ ꯈꯣꯠꯇꯣꯛꯄ ꯃꯇꯝꯁꯤꯗ ꯍꯥꯏꯗꯤ ꯑꯐꯕ, ꯋꯥꯈꯜ ꯅꯨꯡꯉꯥꯏꯅ ꯁꯨꯝ ꯍꯥꯏꯗꯤ ꯁꯦꯡꯕ ꯈꯣꯠꯄ ꯍꯥꯏꯕꯁꯤꯗꯅꯕꯣ꯫ ꯑꯗꯨ ꯑꯗꯨꯃꯥꯏꯅ ꯍꯥꯏꯗꯤ ꯀ꯭ꯂꯦꯟꯁꯀꯨꯝꯕ ꯇꯧꯕꯤꯌꯣ ꯈꯣꯠꯄꯤꯌꯣ ꯍꯥꯏꯕꯅꯤꯀꯣ꯫ ꯁꯦꯇꯔꯗꯦ ꯅꯨꯃꯤꯠꯁꯦ ꯑꯩꯅ ꯌꯥꯔꯤꯉꯩ ꯑꯗꯨꯃꯥꯏꯅꯒꯨꯝꯕ ꯇꯧ ꯈꯣꯠꯂꯣꯅ ꯍꯥꯟꯅꯗꯒꯤ ꯑꯗꯨꯝ ꯍꯧꯔꯒꯁꯨ ꯑꯗꯨꯝ ꯍꯥꯏ ꯂꯥꯛꯑꯦꯀꯣ꯫ ꯆꯍꯤ 2, ꯍꯣꯏ, ꯑꯣꯜꯃꯣꯁ ꯆꯍꯤ 2ꯒꯨꯝꯕ ꯀꯩꯒꯨꯝꯕꯗꯤ ꯁꯨꯔꯦꯀꯣ ꯑꯩꯅ ꯗꯦꯂꯤ ꯀꯥꯔꯠ ꯃꯦꯁꯦꯖ ꯍꯥꯞꯄꯤꯕ ꯈꯣꯠꯂꯤꯕ ꯃꯌꯥꯝꯁꯦ꯫ ꯅꯨꯡꯇꯤꯒꯤ ꯑꯣꯏꯕ energy card number 1, card number 2, card number 3ꯁꯦ ꯑꯗꯨꯝ ꯀꯨꯏꯔꯦꯅ ꯇꯧꯔꯛꯏꯁꯦ꯫ ꯑꯗꯨꯗꯨꯃ ꯇꯧꯕꯤꯔꯣ꯫ ꯑꯗꯨꯒ ꯑꯃꯅ ꯑꯃꯨꯛꯀꯣ, ꯍꯥꯏꯗꯤ ꯑꯩꯅ ꯀꯩꯅꯣꯕꯨꯗꯤ ꯇꯧꯋꯦ, ꯍꯥꯏꯗꯤ ꯀ꯭ꯔꯤꯁꯇꯜꯁꯀꯤꯁꯦ ꯂꯣꯏꯅ ꯍꯟꯕ ꯉꯝꯗ꯭ꯔꯦꯕ, ꯃꯦꯁꯦꯖ ꯃꯌꯥꯝ ꯑꯃ ꯂꯥꯛꯑꯦꯀꯣ꯫ ꯑꯗꯨꯗꯨꯅ ꯚꯤꯖꯤꯠ ꯇꯧꯕꯤꯔꯣ꯫ ꯍꯥꯏꯗꯤ ꯚꯤꯖꯤꯠ ꯇꯧꯕꯤꯌꯣ ꯍꯥꯏꯔꯒꯗꯤ, ꯑꯩꯅ ꯍꯥꯏꯕꯨꯗꯤ ꯍꯥꯏꯔꯦꯀꯣ, ꯑꯦꯗ꯭ꯔꯦꯁꯁꯨ ꯑꯗꯨꯝ ꯄꯟꯕꯤꯈ꯭ꯔꯦꯀꯣ, ꯂꯨꯀ꯭ꯔꯥꯝ ꯂꯩꯔꯛꯇ ꯑꯗꯨꯝ ꯀꯩꯗ ꯂꯥꯛꯄꯤꯔꯒ ꯂꯨꯀ꯭ꯔꯥꯝ ꯂꯩꯔꯛꯀꯣ꯫ ꯑꯗꯣ ꯅꯝꯕꯔꯁꯨ ꯑꯗꯨꯝ ꯍꯥꯞꯆꯔꯝꯒꯦꯀꯣ꯫ ꯑꯗꯣ ꯍꯥꯏꯗꯤ ꯊꯥꯡꯖ ꯅꯣꯡꯃꯥꯏꯖꯤꯡꯒꯨꯝꯕ ꯑꯣꯏꯕ ꯁꯨꯇꯤꯒꯨꯝꯕ ꯑꯣꯏꯕꯅꯤꯅ, ꯍꯥꯏꯗꯤ ꯑꯩꯈꯣꯏꯅꯁꯨ ꯂꯣꯏꯅꯃꯛ ꯍꯥꯏꯗꯤ ꯃꯦꯁꯦꯖ ꯔꯤꯄ꯭ꯂꯥꯏ ꯇꯧꯕ ꯉꯝꯗ꯭ꯔꯦꯀꯣ, ꯏꯟꯁꯇꯥꯒ꯭ꯔꯥꯝꯗ ꯑꯣꯏꯔꯣ, ꯐꯦꯁꯕꯨꯛꯇ ꯑꯣꯏꯔꯣ, ꯑꯃꯗ ꯑꯣꯏꯔꯣꯀꯣ꯫ ꯑꯗꯨꯗꯨꯅ ꯑꯗꯨꯝ ꯌꯨꯝꯗ ꯂꯥꯛꯄꯤꯌꯣ꯫ ꯌꯨꯝꯗ ꯂꯥꯛꯑꯒꯗꯤ ꯍꯥꯏꯗꯤ ꯃꯌꯥꯝ ꯑꯃꯁꯨ ꯎꯔꯦꯅ, ꯉꯁꯥꯏꯒꯤ ꯑꯣꯟꯂꯥꯏꯟꯗ ꯆꯦꯟꯕꯁꯤꯅ ꯍꯥꯏꯗꯤ ꯄꯣꯠꯇꯣ ꯄꯥꯏꯔꯒ ꯑꯩꯈꯣꯏꯅ ꯉꯁꯥꯏꯒꯤ ꯐꯣꯇꯣ ꯐꯖꯕ ꯈꯛꯇꯪꯗꯨꯅꯦ ꯃꯤꯅ ꯑꯃꯈꯛ ꯑꯗꯨ ꯁꯣ ꯇꯧꯔ ꯁꯔꯇꯤꯐꯤꯀꯦꯠ ꯑꯣꯏꯒ ꯑꯣꯏꯗꯦꯒ ꯍꯥꯏꯕꯒꯤ ꯑꯗꯨꯝꯕꯒꯤ ꯀꯩꯝꯇꯁꯨ ꯂꯩꯔꯔꯣꯏꯅꯀꯣ꯫ ꯌꯨꯝꯗ ꯂꯥꯛꯑꯒꯗꯤ ꯍꯥꯏꯗꯤ ꯄꯣꯠꯇꯣ ꯏꯁꯥꯒꯤ ꯑꯄꯥꯝꯕꯗꯣ ꯑꯗꯨꯒꯤ ꯃꯇꯨꯡ ꯏꯟꯅ ꯆꯨꯁ ꯇꯧꯔꯒ ꯑꯗꯨꯃꯥꯏꯅ ꯈꯟꯕꯤꯕꯁꯨ ꯌꯥꯏꯀꯣ꯫ ꯑꯗꯣ ꯅꯝꯕꯔ ꯑꯩ ꯃꯈꯥꯗ ꯀꯩꯅꯣꯗ ꯑꯗꯨꯝ ꯑꯩ ꯍꯥꯞꯆꯔꯝꯒꯦꯀꯣ꯫ ꯑꯗꯨ ꯑꯗꯨꯝ ꯌꯦꯡꯉꯒ ꯑꯗꯨꯝ ꯀꯣꯜꯒꯨꯝꯕ ꯇꯧꯕꯤꯔꯣ ꯗꯨꯀꯥꯟꯒꯤ ꯅꯝꯕꯔꯗꯗꯤꯀꯣ꯫ ꯑꯗꯣ ꯑꯩꯒꯤ ꯅꯝꯕꯔꯗꯗꯤ ꯀꯣꯜ ꯇꯧꯕꯗꯤ ꯑꯩ ꯈꯤꯇꯪ ꯄꯥꯏꯗ꯭ꯔꯦꯀꯣ, ꯑꯩ ꯁꯨꯝ ꯈꯤꯇꯪ ꯊꯕꯛ ꯆꯤꯟꯗꯅ꯫ ꯑꯗꯨꯗꯨꯅ ꯑꯁꯤꯒꯤ ꯗꯨꯀꯥꯟꯒꯤ ꯑꯣꯏꯕ ꯅꯝꯕꯔꯗ ꯑꯗꯨꯃꯥꯏꯅ ꯀꯣꯜꯒꯨꯝꯕ ꯇꯧꯕꯤꯔꯣꯀꯣ꯫ ꯄꯣꯠꯀꯤ ꯑꯣꯏꯔꯣ, ꯑꯃꯒꯤ ꯑꯣꯏꯔꯣ, ꯀꯩꯅꯣꯝ ꯀꯩꯅꯣꯝ ꯍꯪꯅꯤꯡꯕ ꯑꯣꯏꯔꯒꯁꯨꯀꯣ꯫ ꯀꯩꯅꯣꯝ ꯀꯩꯅꯣꯝ ꯍꯪꯅꯤꯡꯕ ꯍꯥꯏꯁꯦ ꯉꯁꯥꯏꯒꯤ ꯍꯥꯏꯗꯤ ꯚꯤꯗꯤꯑꯣꯒ ꯔꯤꯂꯦꯠ ꯑꯣꯏꯔꯒ ꯍꯪꯉꯛꯄ ꯌꯥꯎꯋꯦꯀꯣ꯫ ꯍꯥꯏꯗꯤ ꯚꯤꯗꯤꯑꯣꯗꯣ ꯐꯖꯅ ꯐꯖꯅ ꯃꯨꯟꯅ ꯌꯦꯡꯕꯤꯌꯣꯕ, ꯇꯥꯕ ꯈꯣꯠꯄꯁꯦ ꯍꯥꯏꯇꯥꯔꯦ, ꯐꯖꯅ ꯇꯥꯕꯤꯌꯣꯀꯣ꯫ ꯑꯩ ꯐꯖꯅꯗꯤ ꯑꯦꯛꯁꯄ꯭ꯂꯦꯟ ꯇꯧꯕꯅꯦꯀꯣ ꯚꯤꯗꯤꯑꯣꯁꯤꯗ꯫ ꯑꯗꯣ ꯑꯃꯨꯛꯀ ꯐꯣꯟ ꯇꯧꯔꯒ ꯍꯥꯏꯗꯤ ꯑꯗꯨꯅ ꯀꯗꯥꯏ ꯊꯝꯗꯣꯏꯅꯣ, ꯑꯗꯨꯗꯨꯅ ꯀꯃꯥꯏꯅ ꯇꯧꯗꯣꯏꯅꯣꯅ ꯍꯪꯉꯛꯄꯗꯣꯀꯣ, ꯐꯖꯅ ꯑꯅꯤꯔꯛꯀꯨꯝꯕ ꯇꯥꯕꯤꯌꯣꯀꯣ꯫ ꯒ꯭ꯌꯥꯟ ꯇꯥꯗ ꯇꯥꯗ꯭ꯔꯦ ꯍꯥꯏꯔꯒꯗꯤꯀꯣ, ꯑꯗꯨꯃꯥꯏꯅ ꯑꯗꯨꯗ ꯍꯪꯉꯛꯄꯗꯨꯅ ꯃꯈꯜ ꯑꯃ ꯑꯣꯏꯈ꯭ꯔꯦꯀꯣ꯫ ꯑꯗꯣ ꯒ꯭ꯌꯥꯟ ꯇꯥꯅꯕꯗꯤ ꯑꯩ ꯇꯥꯛꯄꯗꯤ ꯇꯥꯛꯄꯅꯦꯀꯣ ꯑꯗꯨꯝ ꯐꯖꯅ꯫ ꯑꯗꯣ ꯁꯤꯗꯒꯤꯀꯣ ꯑꯩꯈꯣꯏꯒꯤ ꯀꯥꯔꯠ ꯑꯍꯨꯝ ꯈꯛꯇꯪ ꯂꯧꯊꯣꯛꯑꯁꯦꯕ, card number 1, card number 2, card number 3 ꯍꯥꯏꯅꯀꯣ꯫ ꯅꯝꯕꯔ 1ꯒꯤ ꯑꯦꯅꯔꯖꯤꯅ ꯀꯩ ꯂꯩꯒꯦ, ꯅꯝꯕꯔ 2ꯒꯤ ꯑꯦꯅꯔꯖꯤꯁꯤꯅ ꯀꯩ ꯂꯩꯒꯦ, ꯅꯝꯕꯔ 3ꯒꯤ ꯑꯦꯅꯔꯖꯤꯅ ꯀꯩ ꯂꯩꯒꯦꯀꯣ, ꯁꯤ ꯂꯩꯔꯦꯀꯣ꯫ ꯍꯥꯏꯗꯤ 1 ꯀꯣ, 1ꯁꯦ ꯊꯥꯡꯖꯁꯨ ꯑꯣꯏꯔꯦꯀꯣ꯫ ꯗꯣꯅꯦꯁꯟꯒꯨꯝꯕ ꯀꯩꯒꯨꯝꯕ ꯑꯗꯨꯝ ꯇꯧꯕꯤꯌꯣ, ꯍꯥꯏꯗꯤ ꯆꯦꯔꯤꯇꯤ ꯍꯥꯏꯔꯁꯤꯅꯦꯀꯣ, ꯍꯥꯏꯗꯤ ꯃꯤꯒꯤ ꯃꯇꯦꯡꯒꯨꯝꯕ ꯀꯩꯒꯨꯝꯕ ꯑꯗꯨꯃꯥꯏꯅꯒꯨꯝꯕ ꯇꯧꯕꯤꯕ ꯈꯣꯠꯄꯤꯕ ꯀꯩꯁꯨ ꯀꯥꯏꯗꯦꯀꯣ꯫ ꯑꯍꯥꯟꯕꯒꯤ ꯂꯥꯛꯏꯕ ꯀꯥꯔꯠꯁꯦꯀꯣ, ꯍꯥꯏꯗꯤ ꯑꯩꯉꯣꯟꯗꯁꯨ ꯆꯪꯉꯛꯄ ꯑꯣꯏꯒꯅꯤ, ꯑꯗꯨꯅ ꯑꯩꯅ ꯃꯤꯒꯤ ꯃꯇꯦꯡꯒꯨꯝꯕ ꯇꯧꯔꯨꯕ ꯃꯇꯝꯗꯀꯣ꯫ ꯅꯝꯕꯔ 2 ꯀꯣ, ꯅꯝꯕꯔ 2ꯁꯤꯅ ꯍꯥꯏꯗꯤ ꯈꯤꯇꯪ ꯑꯍꯣꯡꯕꯒꯨꯝꯕ ꯂꯥꯛꯑꯣ ꯍꯥꯏꯀꯣ, ꯆꯦꯟꯖꯀꯨꯝꯕ ꯂꯥꯛꯄꯅꯤ ꯈꯪꯗꯦ, ꯑꯃꯅꯤ ꯈꯪꯗꯦ, ꯑꯗꯨꯃꯥꯏꯅꯒꯨꯝꯕꯀꯣ꯫ ꯑꯗꯨꯒ ꯑꯃꯅ ꯑꯃꯨꯛ ꯁꯤ ꯂꯩꯅꯀꯣ, ꯍꯥꯏꯗꯤ ꯌꯥꯝ ꯊꯨꯅ ꯇꯧꯒꯦ ꯈꯣꯠꯀꯦ ꯍꯥꯏꯅ ꯑꯗꯨꯁꯨ ꯈꯟꯒꯅꯣꯕ, ꯑꯗꯨ ꯉꯥꯏꯉꯝ ꯁꯤꯡꯉꯝꯗꯕ ꯈꯣꯠꯄ ꯑꯗꯨꯝꯕ ꯊꯕꯛꯀꯨꯝꯕꯁꯨ ꯇꯧꯕꯤꯗꯕꯀꯣ, ꯑꯅꯤꯁꯨꯕ ꯀꯥꯔꯠꯁꯤꯅꯀꯣ꯫ ꯑꯗꯨꯒ ꯑꯍꯨꯝꯁꯨꯕ ꯀꯥꯔꯠꯀꯣ, ꯑꯍꯨꯝꯁꯨꯕ ꯀꯥꯔꯠꯁꯤꯅ ꯂꯩꯅꯀꯣ, ꯁꯤ ꯂꯩꯅꯀꯣ, ꯑꯩꯅ ꯈꯜꯂꯤꯕ ꯄꯣꯠꯇꯣ ꯐꯪꯕ ꯑꯣꯏꯀꯣ꯫ ꯑꯗꯨꯅ ꯍꯥꯏꯗꯤ ꯀꯩꯅꯣꯝ ꯀꯩꯅꯣꯝ ꯑꯩꯅ ꯅꯤꯡꯕ ꯈꯣꯠꯄ ꯂꯩꯔꯒꯗꯤ ꯑꯗꯨꯒꯤ ꯄꯣꯠꯇꯣ ꯃꯦꯅꯤꯐꯦꯁ ꯇꯧꯕꯤꯌꯣ, ꯑꯗꯨꯒ ꯑꯩꯉꯣꯟꯗ ꯂꯥꯛꯄ ꯑꯣꯏꯒꯅꯤꯀꯣ꯫ ꯑꯗꯨꯒ ꯄꯨꯡꯁꯤꯅ ꯍꯥꯏꯐꯦꯠꯇꯪ ꯄꯨꯡ 6ꯀ ꯃꯤꯅꯤꯠ 7ꯇꯒꯤꯅ, ꯄꯨꯡ ꯅꯠꯇꯦ, ꯄꯨꯡ 6ꯀ ꯃꯤꯅꯤꯠ 7ꯇꯒꯤꯅ 7ꯀ ꯃꯤꯅꯤꯠ 50 ꯐꯥꯎ, 7ꯀ ꯃꯤꯅꯤꯠ 50 ꯐꯥꯎ ꯂꯩꯔꯦꯀꯣ꯫ ꯑꯗꯩ 11ꯒ ꯃꯤꯅꯤꯠ 15ꯗꯩꯅ ꯄꯨꯡ 4ꯒ ꯃꯤꯅꯤꯠ 22 ꯐꯥꯎ ꯂꯩꯔꯦꯀꯣ꯫ ꯅꯨꯡꯗꯥꯡꯋꯥꯏꯔꯝꯒꯤꯅ 6ꯀ ꯃꯤꯅꯤꯠ 5ꯗꯒꯤꯅ 7ꯀ ꯃꯤꯅꯤꯠ 22 ꯐꯥꯎ ꯂꯩꯔꯦ꯫ ꯑꯗꯨꯒ ꯅꯨꯡꯗꯥꯡꯒꯤꯅ 8ꯒ ꯃꯤꯅꯤꯠ 40ꯗꯒꯤꯅ ꯄꯨꯡ 12ꯒ ꯃꯤꯅꯤꯠ 32 ꯐꯥꯎ ꯂꯩꯔꯦ꯫ ꯑꯗꯨꯒ ꯅꯣꯡꯉꯥꯜꯂꯝꯗꯥꯏꯒꯤꯅ 3ꯒ ꯃꯤꯅꯤꯠ 7ꯇꯒꯤꯅ ꯄꯨꯡ 4ꯒ ꯃꯤꯅꯤꯠ 25 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯨ ꯁꯤꯗ ꯂꯩꯔꯦ ꯃꯌꯥꯝ, ꯗꯦꯂꯤ ꯀꯥꯔꯠ ꯃꯦꯁꯦꯖꯁꯨ, ꯇꯥꯏꯃꯤꯡ ꯑꯐꯕꯁꯨ, ꯑꯗꯨꯒ ꯊꯥꯡꯖ ꯅꯨꯃꯤꯠꯇ ꯇꯧꯒꯗꯕ ꯈꯣꯠꯀꯗꯕ ꯁꯤꯒꯨꯝꯕ ꯃꯌꯥꯝꯁꯤꯁꯨꯀꯣ꯫ ꯃꯈꯥ ꯇꯥꯕ ꯚꯤꯗꯤꯑꯣꯁ ꯑꯃꯨꯛ ꯀꯣꯟꯅ ꯌꯦꯡꯃꯤꯟꯅꯔꯁꯦ꯫ Thank you.